ꯅꯕꯣꯗꯌ ꯁꯥꯏꯅꯤꯛꯇ ꯇꯝꯕ ꯃꯇꯝꯗ ꯃꯉꯣꯟꯗ ꯀꯣ ꯀꯔꯤꯀꯨꯂꯔ ꯑꯦꯛꯇꯤꯚꯤꯇꯤꯁ ꯃꯌꯥꯝꯅ ꯌꯣꯝꯕꯅꯤꯅ, ꯁꯥꯏꯅꯤꯛꯀꯤꯕꯨꯗꯤ NDAꯗ ꯃꯔꯨ ꯑꯣꯏꯅ ꯐꯣꯀꯁ ꯇꯧꯏ, ꯑꯗꯨꯅ NDAꯒꯤ ꯃꯣꯏꯒꯤ ꯄꯥꯔꯁꯦꯟꯇꯦꯖꯁꯨ, ꯀꯣꯇꯥ ꯄꯥꯔꯁꯦꯟꯇꯦꯖꯁꯨ ꯂꯩꯖꯩ꯫ ꯑꯗꯨꯝ ꯊꯕꯛ ꯑꯃꯗꯤ ꯑꯗꯨꯝ ꯃꯥꯅ ꯇꯧꯒꯦ ꯍꯥꯏ ꯇꯥꯔꯗꯤ 90%ꯗꯤ ꯆꯥꯟꯁ ꯂꯩꯌꯦꯅ ꯂꯧꯖꯩ, ꯒꯣꯔꯃꯦꯟꯒꯤ ꯖꯣꯕ ꯑꯃ, ꯁꯦꯟꯇ꯭ꯔꯦꯜ ꯖꯣꯕ ꯑꯃ ꯑꯗꯨꯒꯨꯝꯕ ꯐꯪꯕꯒꯤ꯫ ꯃꯔꯝꯗꯤ ꯃꯉꯣꯟꯗ ꯆꯪꯕ ꯏꯟꯒ꯭ꯔꯤꯗꯤꯌꯦꯟ ꯃꯌꯥꯝ, ꯀꯝꯄꯤꯇꯤꯁꯟꯗ ꯍꯪꯉꯛꯀꯗꯕ ꯃꯌꯥꯝꯗꯣ ꯑꯣꯜꯔꯦꯗꯤ ꯃꯉꯣꯟꯗ ꯅꯕꯣꯗꯌꯥꯗꯒꯤ ꯃꯥ ꯐꯪꯉꯛꯈ꯭ꯔꯕꯅꯤꯅ, ꯑꯗꯨꯒꯨꯝꯕ ꯐꯥꯎꯕꯒꯤ ꯆꯥꯟꯁ ꯌꯥꯝ ꯂꯩ꯫ ꯑꯗꯣ ꯃꯦꯗꯤꯀꯦꯜ ꯀꯩꯀꯥꯗ ꯍꯧꯖꯤꯛꯇꯤ ꯌꯥꯝ ꯐꯥꯎꯅ ꯅꯕꯣꯗꯌꯥ ꯁꯥꯇ꯭ꯔ ꯑꯌꯥꯝꯕꯅ ꯐꯥꯎꯋꯦ꯫ ꯅꯨꯡꯁꯤꯔꯕ ꯏꯆꯤꯟ ꯏꯅꯥꯎ ꯃꯌꯥꯝ, ꯗ ꯂꯤꯂꯣꯡ ꯕꯨꯂꯦꯇꯤꯟꯅ ꯂꯦꯞꯄ ꯂꯩꯇꯅ ꯃꯌꯥꯝꯗ ꯀꯥꯟꯅꯕ ꯁꯔꯄ꯭ꯔꯥꯏꯁ ꯑꯣꯏꯕ ꯀꯌꯥ ꯃꯊꯪ ꯃꯅꯥꯎ ꯅꯥꯏꯅ ꯏꯄꯤꯁꯣꯗ ꯅꯥꯏꯅ ꯁꯤꯌꯔ ꯇꯧꯈ꯭ꯔ ꯃꯇꯨꯡꯗ ꯉꯁꯤꯁꯨ ꯏꯄꯤꯁꯣꯗ 10ꯁꯨꯕ ꯇꯣꯞ ꯁ꯭ꯇꯣꯔꯤꯒꯤ ꯗ ꯂꯤꯂꯣꯡ ꯕꯨꯂꯦꯇꯤꯟꯒꯤ ꯃꯊꯪ ꯃꯅꯥꯎ ꯅꯥꯏꯅ ꯁꯟꯗꯣꯔꯛꯂꯤꯗꯨꯒꯤ ꯏꯄꯤꯁꯣꯗ ꯑꯃ ꯑꯣꯏꯅ ꯃꯌꯥꯝꯅ ꯃꯁꯛ ꯍꯦꯟꯗꯣꯛ ꯊꯣꯏꯗꯣꯛꯅ ꯈꯪꯅꯔꯕ ꯑꯃꯗꯤ ꯇꯨꯡꯒꯤ ꯖꯦꯅꯦꯔꯦꯁꯟꯒꯤ ꯑꯉꯥꯡꯁꯤꯡꯕꯨ ꯇ꯭ꯌꯨꯁꯟ ꯇꯧꯕꯤꯔꯤꯕ ꯑꯃꯗꯤ ꯇ꯭ꯌꯨꯁꯟ ꯁꯦꯟꯇꯔ ꯂꯤꯡꯈꯠꯄꯤꯔꯤꯕ ꯀꯣ-ꯐꯥꯎꯟꯗꯔ, ꯄ꯭ꯔꯗ꯭ꯌꯨꯁꯔ, ꯃꯣꯞꯁ ꯑꯦꯀꯥꯗꯃꯤ, ꯁꯥꯏꯅꯤꯛ ꯅꯣꯕꯣꯗꯌꯥ ꯐꯥꯎꯟꯗꯦꯁꯟ, ꯍꯌꯦꯜ ꯂꯕꯨꯛ, ꯃꯅꯣꯖ CH ꯍꯥꯏꯅ ꯃꯌꯥꯝꯅ ꯈꯪꯅꯔꯕ ꯃꯤꯁꯛ ꯑꯗꯨꯅꯤ꯫ ꯃꯅꯣꯖꯀ ꯎꯅꯕꯒꯤ ꯇꯥꯟꯖꯥ ꯑꯁꯤ ꯐꯪꯕꯒꯤꯗꯃꯛꯇ ꯍꯥꯏꯅꯤꯡꯉꯥꯏ ꯂꯩꯇ ꯅꯨꯡꯉꯥꯏꯕ ꯐꯥꯎꯖꯩ꯫ ꯑꯃꯗꯤ ꯃꯅꯣꯖꯁꯤ ꯃꯌꯥꯝꯅꯗꯤ ꯃꯁꯛ ꯈꯪꯅꯔꯦ꯫ ꯐꯨꯜ ꯅꯦꯝ, ꯐꯦꯃꯤꯂꯤ, ꯑꯦꯗ꯭ꯔꯦꯁ ꯑꯝꯇꯪ ꯃꯌꯥꯝꯗ ꯍꯥꯏꯕꯤꯌꯨ꯫ ꯃꯤꯠꯌꯦꯡ ꯇꯥꯕꯤꯔꯤꯕ ꯑꯃꯗꯤ ꯂꯤꯂꯣꯡ ꯕꯨꯂꯦꯇꯤꯟꯒꯤ ꯇꯤꯝꯒꯤ ꯃꯦꯝꯕꯔꯁꯤꯡꯕꯨ ꯁꯤꯒꯨꯝꯕ ꯇꯥꯟꯖꯥ ꯑꯃ ꯄꯤꯕꯤꯕꯁꯤꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯑꯩ ꯏꯁꯥꯁꯤ ꯃꯅꯣꯖ ꯆꯦꯁꯥꯕꯝ, ꯑꯩ ꯅꯕꯣꯗꯌꯥꯒꯤ JNV ꯎꯃꯥꯊꯦꯟ ꯊꯧꯕꯥꯜꯒꯤ ꯑꯦꯛꯁ ꯁ꯭ꯇꯨꯗꯦꯟꯅꯤ꯫ ꯑꯩ ꯁꯤꯒꯤ MOPS Academy of Sainik Navodaya Foundation ꯍꯌꯦꯜ ꯂꯕꯨꯛꯁꯤꯒꯤ ꯀꯣ-ꯐꯥꯎꯟꯗꯔ ꯑꯣꯏꯖꯕꯅꯤ꯫ ꯑꯩꯁꯦ ꯕꯦꯠ ꯂꯣꯏꯔꯦ꯫ ꯗꯥꯏꯠꯁꯨ ꯅꯣꯔꯠ-ꯏꯁꯀꯤꯗ ꯇꯧꯈ꯭ꯔꯦ꯫ ꯑꯗꯨꯒ ꯍꯧꯖꯤꯛꯁꯤ ꯑꯩ ꯏꯁꯥꯒꯤꯗꯤ ꯑꯗꯨꯃꯥꯏꯅ ꯇꯧꯔꯒ ꯍꯧꯖꯤꯛ ꯍꯧꯖꯤꯛꯅ ꯑꯃꯨꯛꯀ LLB ꯇꯧꯖꯔꯤ꯫ LLBꯁꯤ ꯂꯥꯏꯔꯤꯛ ꯇꯝꯕ ꯂꯣꯏꯔꯒ LLBꯁꯤ ꯄꯥꯝꯖꯕ, ꯍꯥꯟꯅ ꯄꯥꯝꯈꯤꯕ꯫ ꯑꯗꯨꯒꯤ ꯍꯧꯖꯤꯛ ꯍꯧꯖꯤꯛꯅ LLB ꯇꯧꯔꯒ ꯂꯩ꯫ LLBꯁꯤꯁꯨ ꯂꯣꯌꯔꯒꯨꯝꯕ ꯀꯩꯒꯨꯝꯕ ꯑꯃꯨꯛ ꯑꯣꯏꯕꯒꯤꯗꯤ ꯅꯠꯇꯦ꯫ ꯑꯩ ꯁꯨꯝ ꯑꯉꯥꯡꯁꯤꯡꯗ ꯇꯥꯛꯄ ꯀꯥꯟꯗ ꯑꯩꯒꯤ ꯐ꯭ꯌꯨꯆꯔ ꯄ꯭ꯂꯥꯟꯗ ꯈꯤꯇꯪ ꯂꯩꯖꯩ꯫ ꯑꯗꯨꯅ ꯂꯣꯒꯤ ꯃꯇꯥꯡꯁꯤ ꯈꯪꯅꯤꯡꯕꯗꯒꯤ ꯑꯩ ꯂꯥꯏꯔꯤꯛ ꯇꯝꯕ ꯂꯣꯏꯁꯤꯜꯂꯒ ꯈꯔ ꯊꯦꯡꯗꯤ ꯊꯦꯡꯉꯦ꯫ ꯑꯗꯨꯅ ꯍꯧꯖꯤꯛ ꯍꯧꯖꯤꯛ LLB ꯇꯧꯖꯔꯤ ꯏꯁꯥꯅ꯫ ꯁꯥꯏꯅꯤꯛꯇ, ꯅꯕꯣꯗꯌꯥꯗ, ꯕꯤꯗ꯭ꯌꯥꯒ꯭ꯌꯥꯟꯗ, ꯑꯇꯣꯞ ꯑꯇꯣꯞꯄ ꯀꯝꯄꯤꯇꯤꯁꯟꯁꯤꯡꯗ ꯑꯗꯨꯃꯥꯏꯅ ꯑꯉꯥꯡꯁꯤꯡ ꯈꯨꯟ ꯈꯨꯟꯗꯒꯤ ꯂꯥꯛꯄ ꯑꯉꯥꯡꯁꯤꯡꯗꯣ ꯁꯤꯗ ꯕꯣꯔꯗꯤꯡ ꯇꯧꯔꯒ ꯃꯣꯏꯗ ꯏꯖꯨꯀꯦꯁꯟꯒꯤ ꯐꯦꯁꯤꯂꯤꯇꯤ, ꯇꯣꯉꯥꯟ ꯇꯣꯉꯥꯟꯕ ꯐꯦꯁꯤꯂꯤꯇꯤ, ꯁꯤꯒꯨꯝꯕ ꯑꯦꯟꯇ꯭ꯔꯥꯟꯁ ꯑꯦꯛꯖꯥꯝꯒꯨꯝꯕ ꯊꯥꯕꯁꯦ ꯄꯤꯕ, ꯁꯤꯒꯨꯝꯕ ꯊꯕꯛ ꯇꯧꯖꯕ꯫ ꯀ꯭ꯂꯥꯁꯁꯦ ꯈꯔ ꯀꯥꯜꯂꯦ ꯑꯩꯁꯦ꯫ ꯕꯕꯥꯅ ꯏꯌꯥꯝꯕꯒ ꯑꯩꯈꯣꯏꯒꯤ ꯂꯥꯏꯔꯤꯛꯁꯤ ꯃꯇꯝꯗ ꯂꯥꯏꯔꯕꯅꯤꯅ ꯂꯥꯏꯔꯤꯛꯁꯤ, ꯏꯌꯥꯝꯕꯒꯤ ꯂꯥꯏꯔꯤꯛꯁꯦ ꯑꯩꯉꯣꯟꯗ ꯄꯤꯍꯧꯅꯕ ꯀ꯭ꯂꯥꯁ ꯀꯥꯟꯕꯁꯤꯗ ꯑꯩꯁꯦ ꯑꯗꯨꯃꯥꯏꯅ ꯇꯧꯔꯒ ꯀ꯭ꯂꯥꯁ 4 ꯀꯥꯒꯗꯕ ꯇꯔꯟꯗꯨꯗ ꯅꯕꯣꯗꯌꯥꯁꯦ ꯊꯥꯕꯅꯤ꯫ ꯑꯩꯈꯣꯏ ꯑꯣꯖꯥ ꯃꯅꯤꯗ ꯇꯧꯔꯒ꯫ ꯑꯗꯣ ꯑꯣꯖꯥ ꯃꯔꯤꯅ ꯑꯩꯈꯣꯏ ꯕꯣꯔꯗꯤꯡꯗꯁꯨ ꯂꯩꯕ ꯉꯝꯗꯦ ꯃꯇꯝꯗꯨꯗꯗꯤ꯫ ꯑꯩꯈꯣꯏ ꯕꯕꯥꯁꯦ ꯔꯤꯛꯁꯣ ꯊꯧꯕ ꯍꯥꯏꯇꯥꯔꯦ꯫ ꯑꯗꯨꯅ ꯈꯣꯡꯅ ꯁꯥꯏꯀꯜꯅ ꯆꯠꯂꯒ ꯏꯃꯥꯟꯅꯕꯁꯤꯡ ꯀꯩꯀꯥ ꯇꯧꯔꯒ ꯑꯩꯈꯣꯏ ꯂꯝꯗꯤꯡꯗ ꯂꯩꯕ ꯁꯥꯔ ꯃꯅꯤꯅ ꯂꯥꯏꯐꯁꯤ ꯄꯨꯔꯥ ꯆꯦꯟꯖ ꯇꯧꯊꯣꯛꯄꯤꯕꯅꯦ ꯍꯥꯏꯅ ꯂꯧꯖꯩ꯫ ꯃꯥ ꯅꯕꯣꯗꯤꯌꯥꯒꯤ ꯑꯗꯨꯃꯥꯏꯅ ꯑꯩꯈꯣꯏ ꯑꯦꯟꯇ꯭ꯔꯥꯟꯁ ꯑꯦꯛꯖꯥꯝꯁꯦ ꯊꯥꯔꯒ, ꯏꯚꯟ ꯑꯗꯨꯀꯥꯟꯗ ꯁꯥꯏꯅꯤꯛꯁꯦ ꯀꯃꯥꯏꯅ ꯊꯥꯒꯅꯤ ꯍꯥꯏꯕꯒꯤ ꯅꯣꯂꯦꯖ ꯐꯥꯎ ꯑꯩꯈꯣꯏꯗ ꯂꯩꯇꯦ꯫ ꯑꯗꯣ ꯍꯥꯏꯗꯤ ꯌꯥꯝꯅ ꯋꯥꯠꯄ ꯍꯥꯏꯇꯥꯔꯦ꯫ ꯑꯗꯣ ꯑꯩꯈꯣꯏꯒꯤ ꯐꯦꯃꯤꯂꯤꯁꯦ ꯅꯕꯣꯗꯤꯌꯥꯗ ꯇꯝꯃꯛꯄꯒꯤ ꯍꯤꯁꯇ꯭ꯔꯤ ꯑꯃꯈꯛ ꯂꯩ꯫ ꯏꯌꯥꯝꯕ ꯇꯝꯃꯝꯕ, ꯏꯆꯦ ꯇꯝꯃꯝꯕ, ꯑꯗꯨꯅ ꯅꯕꯣꯗꯤꯌꯥ ꯊꯥꯍꯜꯂꯣꯅ ꯍꯥꯏꯔꯒ ꯕꯕꯥꯅ ꯔꯤꯛꯁꯣ ꯊꯧꯕꯅꯤ꯫ ꯑꯗꯨꯃꯥꯏꯅ ꯊꯥ ꯑꯃꯗ ꯂꯨꯄꯥ 250ꯒꯨꯝꯕ ꯄꯤ꯫ ꯑꯗꯨꯁꯨ ꯑꯣꯖꯥꯗꯨꯅ ꯐꯨꯜ ꯂꯧꯕꯤꯈꯤꯗꯦ꯫ ꯑꯗꯨꯃꯥꯏꯅ ꯇꯧ ꯆꯠꯂꯒ ꯅꯕꯣꯗꯤꯌꯥꯁꯦ ꯊꯥꯕꯗꯒꯤ ꯗꯥꯎ ꯌꯥꯕ ꯍꯥꯏꯇꯥꯔꯦ꯫ ꯑꯗꯩ ꯑꯩꯁꯦ ꯑꯗꯨꯝ ꯀ꯭ꯂꯥꯁ 4ꯗꯩ ꯈꯜꯂꯒ ꯁ꯭ꯀꯨꯜꯗꯨꯅꯁꯨ ꯑꯗꯨꯝ ꯁꯥꯏꯟꯒ ꯇꯧꯕꯤ꯫ ꯑꯩꯈꯣꯏ ꯍꯧꯖꯤꯛ ꯋꯤꯁꯗꯝ ꯐꯥꯎꯟꯗꯦꯁꯟꯒꯤ ꯐꯥꯎꯟꯗꯔ ꯑꯣꯏꯕꯤꯔꯤꯁꯤꯅ, "ꯑꯦ, ꯃꯥ ꯁ꯭ꯀꯨꯜ ꯀ꯭ꯂꯥꯁ ꯌꯧꯗ꯭ꯔꯁꯨ ꯑꯩ ꯐꯣꯝꯗꯣ ꯊꯥꯕꯤꯒꯦꯅ", ꯃꯇꯝꯗꯨꯗꯗꯤ ꯀ꯭ꯂꯥꯁ 4 ꯀꯥꯔꯁꯨ ꯑꯩ ꯊꯥꯒꯦꯅ ꯇꯧꯔꯒ ꯁꯤꯟꯒ ꯐꯨꯕꯤꯗꯅ ꯇꯧꯔꯒ ꯊꯥꯏ꯫ ꯑꯗꯨꯒ ꯑꯗꯨꯃꯥꯏꯅ ꯇꯧꯔꯒ ꯅꯕꯣꯗꯤꯌꯥꯗ ꯇꯝꯖꯔꯛꯄꯅꯤ꯫ ꯑꯗꯨꯒ ꯑꯩꯁꯦ ꯉꯁꯤ ꯁꯨꯃꯥꯏꯅ ꯁ꯭ꯀꯨꯜꯁꯦ ꯁꯨꯃꯥꯏꯅ ꯇꯧꯔꯒ ꯑꯗꯨꯃꯥꯏꯅ ꯍꯧꯗꯣꯛꯈꯤꯕꯅꯤ꯫ ꯃꯣꯞꯁ ꯂꯤꯡꯈꯠꯈꯤꯕꯒꯤ ꯃꯔꯝ, ꯃꯁꯤꯒꯤ ꯑꯣꯕꯖꯦꯛꯇꯤꯚ ꯁꯤꯅ ꯀꯔꯤꯅꯣ ꯑꯝꯇꯪ ꯍꯥꯏꯕꯤꯌꯨ꯫ ꯑꯩꯅ ꯁꯤꯒꯨꯝꯕ ꯁ꯭ꯀꯨꯜ ꯑꯃ ꯂꯤꯡꯈꯠꯈꯤꯕꯒꯤ ꯃꯔꯝꯁꯦ ꯑꯁꯦꯡꯕꯗꯤ ꯃꯔꯨꯑꯣꯏꯅ ꯑꯩꯒꯤ ꯈꯨꯟꯒꯤ ꯏꯆꯤꯟ ꯏꯅꯥꯎꯒꯤ ꯏꯟꯐ꯭ꯂꯨꯌꯦꯟꯁ ꯃꯌꯥꯝ ꯂꯩ꯫ ꯑꯗ ꯑꯩꯒꯤ ꯍꯦꯛ ꯑꯩꯁꯦ ꯑꯗꯨꯝ ꯃꯤꯅ, ꯑꯩ ꯏꯁꯥꯒꯤꯕꯨꯗꯤ ꯃꯇꯤꯛ ꯆꯥꯖꯗ꯭ꯔꯤ, ꯋꯥꯠꯂꯤ꯫ ꯍꯧꯖꯤꯛꯁꯨ ꯑꯗꯨꯝ ꯁ꯭ꯇꯨꯗꯦꯟ ꯑꯃ ꯑꯣꯏꯅ ꯑꯗꯨꯝ ꯑꯇꯣꯞ ꯑꯇꯣꯞꯄ ꯑꯩꯒꯤ ꯏꯍꯩ ꯇꯝꯕ ꯌꯥꯕ ꯃꯈꯩꯁꯨ ꯇꯝꯃꯤ꯫ ꯇꯧꯕꯇꯕꯨ ꯑꯩꯅ ꯁ꯭ꯀꯨꯜꯁꯦ ꯌꯥꯝ ꯉꯟꯅ ꯂꯤꯡꯈꯠꯈꯤꯕꯒꯤ ꯃꯔꯝꯗꯤ ꯖꯁ ꯑꯩꯅ ꯂꯥꯏꯔꯤꯛ ꯇꯝꯃꯨꯔꯒ ꯁꯤꯗ ꯂꯥꯛꯄ ꯃꯇꯝꯗ ꯖꯁ ꯃꯥꯔꯛ ꯋꯥꯡꯉꯦ, ꯑꯗꯨ ꯇꯧꯔꯦ, ꯑꯩ ꯅꯕꯣꯗꯤꯌꯥ ꯇꯝꯃꯨꯔꯦ, ꯁꯨꯃꯥꯏꯅ ꯇꯧꯔꯒ ꯂꯥꯛꯄ ꯀꯥꯟꯗ ꯑꯩꯒꯤ ꯍꯦꯛ ꯄꯣꯛꯃꯤꯟꯅꯕ ꯏꯅꯥꯎꯅꯨꯄꯥ, ꯑꯩꯒ ꯍꯦꯛ ꯊꯪꯅꯕ ꯏꯅꯥꯎꯅꯨꯄꯥꯁꯤ ꯐꯥꯎꯕ ꯂꯥꯏꯔꯤꯛ ꯐꯖꯅ ꯍꯩꯔꯝꯗꯕ꯫ ꯁꯦꯀꯦꯟ ꯄꯣꯏꯟ, ꯑꯩꯈꯣꯏꯒꯤ ꯑꯩꯅ ꯅꯕꯣꯗꯤꯌꯥ ꯆꯪꯈ꯭ꯔꯕ ꯃꯇꯨꯡꯗ ꯉꯁꯤ ꯍꯧꯖꯤꯛ ꯐꯥꯎꯕꯗ ꯑꯩꯅ ꯅꯕꯣꯗꯤꯌꯥ ꯆꯪꯈ꯭ꯔꯕ ꯃꯇꯨꯡꯗ ꯑꯉꯥꯡ ꯑꯃꯐꯥꯎ ꯈꯨꯟꯁꯤꯗꯒꯤ ꯅꯕꯣꯗꯤꯌꯥ ꯆꯪꯗꯕ꯫ ꯑꯗ ꯑꯩꯅ ꯇ꯭ꯌꯨꯁꯟ ꯇꯧꯔꯒ ꯏꯍꯥꯟ ꯍꯥꯟꯅ ꯆꯪꯕ ꯑꯉꯥꯡꯗꯨꯅ ꯑꯍꯥꯟꯕ ꯅꯕꯣꯗꯤꯌꯥꯒꯤ ꯑꯉꯥꯡ ꯑꯣꯏꯕ, ꯑꯍꯥꯟꯕ ꯆꯪꯕ꯫ ꯁꯦꯀꯦꯟ ꯄꯣꯏꯟꯗ ꯑꯩꯈꯣꯏꯒꯤ ꯁꯥꯏꯅꯤꯛ ꯁ꯭ꯀꯨꯜꯗ ꯑꯩꯈꯣꯏ ꯃꯔꯨꯑꯣꯏꯅ ꯑꯩꯈꯣꯏꯒꯤ ꯃꯨꯁꯂꯤꯝ ꯏꯆꯤꯟ ꯏꯅꯥꯎ ꯀꯥꯡꯕꯨꯁꯦ, ꯁꯤꯁꯤ ꯏꯖꯨꯀꯦꯁꯅꯦꯜ ꯅꯣꯂꯦꯖꯁꯤ ꯈꯤꯇꯪ ꯋꯥꯠꯂꯤ ꯑꯩꯈꯣꯏ ꯃꯈꯥꯔꯣꯝ ꯊꯪꯕ ꯁꯣꯝ ꯍꯥꯏꯇꯥꯔꯦ꯫ ꯁꯤꯗ ꯂꯩꯕꯤꯔꯤꯕꯁꯤꯡꯁꯤꯅ ꯍꯦꯟꯅ ꯋꯥꯠꯂꯤ꯫ ꯑꯗꯨꯅ ꯑꯩꯈꯣꯏ ꯁꯥꯏꯅꯤꯛꯇ ꯅꯕꯣꯗꯤꯌꯥꯗ ꯆꯪꯕꯁꯤ ꯀꯌꯥ ꯀꯟꯅ ꯆꯪꯗꯕ꯫ ꯃꯇꯝꯗꯨꯗ ꯑꯩꯒꯤ ꯐ꯭ꯔꯦꯟ ꯁꯥꯔꯀꯜꯗ ꯐꯥꯎꯗꯦꯟ ꯑꯁꯣꯝꯗꯒꯤ ꯑꯅꯤꯈꯛ ꯌꯥꯎꯏ꯫ ꯏꯃꯥꯟꯅꯕ ꯑꯇꯩꯗꯤ ꯊꯣꯏꯗꯣꯛꯅ ꯌꯥꯎꯗꯕ꯫ ꯑꯗꯨꯒꯤ ꯃꯇꯨꯡꯗꯁꯨ ꯇꯝꯗꯕ꯫ ꯑꯗꯨꯃꯥꯏꯅ ꯇꯧꯕꯗꯒꯤ ꯁ꯭ꯀꯨꯜ ꯑꯃ ꯂꯤꯡꯗꯕ ꯌꯥꯗꯦꯅ ꯈꯜꯂꯒ ꯁꯨꯃꯥꯏꯅ ꯅꯕꯣꯗꯤꯌꯥ ꯁꯥꯏꯅꯤꯛꯀꯤ ꯇ꯭ꯌꯨꯁꯟ ꯁꯦꯟꯇꯔꯁꯤ ꯑꯍꯥꯟꯕ ꯀꯥꯟꯗ ꯑꯗꯨꯃꯥꯏꯅ ꯍꯧꯗꯣꯛꯄꯅꯦ꯫ ꯑꯗꯣ ꯂꯤꯡꯗꯕ ꯌꯥꯗꯕꯒꯤ ꯃꯔꯝꯁꯤꯅ ꯁꯤꯗ ꯇ꯭ꯌꯨꯁꯟ ꯇꯧꯔꯒꯗꯤ ꯁꯤꯒꯤ ꯑꯉꯥꯡ ꯊꯥꯔꯅꯦꯕ, ꯁꯣꯠꯇ ꯁꯣꯠꯇꯕ ꯈꯨꯟꯁꯤꯡꯁꯤꯒꯤ꯫ ꯑꯗꯨꯃꯥꯏꯅ ꯑꯦꯋꯥꯔꯅꯦꯁꯁꯤ ꯄꯤꯔꯒ ꯑꯗꯨꯃꯥꯏꯅ ꯊꯥꯍꯜꯂꯒ ꯅꯕꯣꯗꯤꯌꯥ ꯆꯪꯍꯟꯕ, ꯑꯃꯕꯨ ꯆꯪꯈ꯭ꯔꯒꯗꯤ ꯃꯊꯪ ꯃꯊꯪ ꯆꯪꯈꯤꯅꯕ꯫ ꯁꯦꯀꯦꯟ ꯄꯣꯏꯟꯗ ꯑꯩꯈꯣꯏꯒꯤ ꯂꯥꯏꯔꯤꯛꯁꯦ ꯑꯉꯥꯡꯁꯤꯡꯁꯦ ꯑꯌꯥꯝꯕꯅ ꯍꯧꯖꯤꯛꯁꯨ ꯁ꯭ꯇꯤꯜ ꯑꯩꯁꯨ ꯁ꯭ꯇ꯭ꯔꯒꯜ ꯇꯧꯖꯔꯤ꯫ ꯁ꯭ꯀꯨꯜꯁꯦ ꯑꯩꯈꯣꯏꯅ ꯂꯤꯡꯉꯦ, ꯑꯉꯥꯡ 40 ꯇꯝꯃꯦ, ꯑꯉꯥꯡ 40ꯁꯤꯗ 10% ꯌꯧꯗꯅ ꯑꯉꯥꯡꯁꯦ ꯂꯥꯏꯔꯤꯛ ꯍꯩꯔꯒ ꯁ꯭ꯀꯨꯜꯁꯤꯡꯁꯤꯅ ꯂꯩꯕꯒꯤ ꯐꯤꯕꯝ ꯂꯩꯕ꯫ ꯐꯣꯔ ꯑꯦꯛꯖꯥꯝꯄꯜ, ꯁ꯭ꯀꯨꯜ ꯑꯃꯅ ꯑꯦꯗꯚꯔꯇꯥꯏꯁ ꯇꯧꯕ ꯃꯇꯝꯗ, ꯍꯟꯗꯛꯀꯤ ꯑꯩ ꯃꯦꯗꯤꯀꯦꯜ ꯑꯦꯛꯖꯥꯝ ꯍꯥꯏꯗꯣꯛꯄ ꯅꯨꯃꯤꯠꯇ, ꯅꯠꯇ꯭ꯔꯒ ꯏꯟꯖꯤꯅꯤꯌꯥꯔꯤꯡꯒꯤ ꯑꯦꯛꯖꯥꯝ ꯍꯥꯏꯗꯣꯛꯄ ꯃꯇꯝꯗ, ꯅꯤꯠ ꯍꯥꯏꯗꯣꯛꯄ ꯅꯨꯃꯤꯠꯇꯨꯗ ꯑꯩꯒꯤ ꯁ꯭ꯀꯨꯜꯗ ꯇꯝꯈꯤꯕ ꯑꯉꯥꯡ 10 ꯈꯟꯈ꯭ꯔꯦ, ꯃꯉꯥ ꯈꯟꯈ꯭ꯔꯦ, ꯃꯔꯤ ꯈꯟꯈ꯭ꯔꯦꯅ ꯇꯧꯕꯒꯤ ꯆꯠꯅꯕꯤ ꯂꯩꯇꯕ꯫ ꯑꯗꯣ ꯍꯧꯖꯤꯛ ꯆꯠꯅꯕꯤ ꯂꯩꯔꯤꯁꯤꯅ ꯀ꯭ꯂꯥꯁ 10ꯗ ꯑꯩꯒꯤ ꯄꯥꯔꯁꯦꯟ ꯑꯗꯨꯛ ꯆꯠꯈ꯭ꯔꯦ, ꯑꯩꯒꯤ ꯄꯣꯖꯤꯁꯟ ꯑꯗꯨ ꯌꯥꯎꯔꯦꯅ ꯆꯠꯅꯕꯤ ꯑꯣꯏꯅ ꯂꯩꯕ꯫ ꯃꯤ ꯀꯌꯥ ꯑꯣꯏꯍꯜꯂꯤ, ꯑꯣꯏꯍꯟꯗꯦ ꯇꯧꯕ, ꯑꯗꯨꯒꯨꯝꯕ ꯃꯌꯥꯝꯁꯤꯒꯤ ꯑꯦꯆꯤꯞ ꯇꯧꯈꯤꯕꯗꯨꯗ ꯄ꯭ꯔꯣꯃꯣꯠ ꯇꯧꯕ, ꯑꯗꯣ ꯇꯧꯕ, ꯀꯔꯤ ꯑꯗꯣ ꯋꯥꯠꯍꯧꯔꯤꯒꯦ ꯑꯗꯨ ꯃꯌꯥꯝꯗ ꯎꯠꯇꯕ꯫ ꯁꯦꯀꯦꯟ ꯄꯣꯏꯟꯠꯇ, ꯃꯦꯗꯤꯀꯦꯜꯒꯨꯝꯕ ꯀꯩꯒꯨꯝꯕ ꯃꯥꯒꯤ ꯄꯨꯟꯁꯤ ꯍꯤꯡꯕ ꯌꯥꯕ ꯅꯠꯇ꯭ꯔꯒ ꯃꯥꯒꯤ ꯂꯥꯁ ꯇꯥꯔꯒꯦꯠꯇꯣ ꯑꯗꯨ ꯐꯪꯕꯒꯤꯗꯤ ꯊꯥꯒꯠꯅꯗꯕ꯫ 10ꯗ 12ꯇ ꯄꯥꯔꯁꯦꯟꯇꯦꯖ ꯑꯗꯨ ꯈꯛꯇꯪ ꯊꯥꯒꯠꯄ꯫ ꯑꯗꯣ ꯍꯧꯖꯤꯛ ꯁꯝꯅ ꯍꯥꯏꯔꯀꯥꯟꯗ ꯉꯁꯤꯗꯒꯤ ꯆꯍꯤ 30, 40ꯒꯤ ꯃꯃꯥꯡꯗ ꯂꯤꯡꯈꯤꯕ ꯁ꯭ꯀꯨꯜꯁꯤꯡꯁꯤꯅ, "ꯑꯩꯒꯤ ꯑꯉꯥꯡ ꯗꯣꯛꯇꯔ ꯑꯁꯨꯛ ꯂꯩꯔꯦ, ꯏꯟꯖꯤꯅꯤꯌꯥꯔ ꯑꯁꯨꯛ ꯂꯩꯔꯦ", ꯑꯗꯨꯒꯨꯝꯕ ꯑꯃ ꯂꯩꯇꯕ꯫ ꯑꯗꯨꯒꯤ ꯂꯦꯞꯍꯟꯕ ꯉꯝꯕꯒꯤ ꯁꯛꯇꯤ ꯍꯧꯖꯤꯛꯁꯤ ꯑꯩꯈꯣꯏ ꯂꯩꯅꯗꯕ ꯐꯤꯕꯝꯗ ꯂꯥꯛꯄ꯫ ꯑꯗꯨꯅ ꯑꯗꯨꯒꯨꯝꯕ ꯃꯌꯥꯝꯗꯨꯗꯒꯤ ꯈꯤꯇꯪ ꯁ꯭ꯀꯨꯜ ꯃꯤꯅ ꯇꯧꯅꯔꯤꯁꯤꯗꯒꯤ ꯈꯤꯇꯪ ꯊꯩꯗꯣꯛꯑꯒ ꯇꯧꯅꯕꯅ ꯀꯟꯅ ꯍꯣꯠꯅꯖꯕꯅꯤ꯫ ꯃꯥꯏꯃꯛꯇꯤ ꯄꯥꯛꯑꯦꯅ ꯂꯧꯗ꯭ꯔꯤ, ꯑꯗꯣ ꯈꯤꯇꯪꯗꯤ 1%, 2%ꯗꯤ ꯈꯤꯇꯪ, ꯑꯗꯒꯤ ꯈꯤꯇꯪ ꯁꯛꯁꯦꯁ ꯃꯥꯅꯤ, ꯇꯞ ꯇꯞꯅ ꯑꯗꯨꯝ ꯃꯥꯏ ꯄꯥꯛꯂꯛꯀꯅꯤ꯫ ꯅꯣꯕꯣꯗꯤꯌꯥ ꯅꯠꯇ꯭ꯔꯒ ꯁꯥꯏꯅꯤꯛꯇ ꯃꯆꯥ ꯅꯠꯇ꯭ꯔꯒ ꯃꯅꯥꯎꯁꯤꯡꯁꯤ ꯑꯦꯟꯇ꯭ꯔꯤ ꯇꯧꯒꯦ ꯍꯥꯏꯇꯥꯔꯒꯗꯤ ꯃꯥꯏ ꯏꯂꯤꯖꯤꯕꯤꯂꯤꯇꯤ ꯀ꯭ꯔꯥꯏꯇꯦꯔꯤꯌꯥ ꯁꯤ ꯀꯔꯤ ꯑꯣꯏꯗꯣꯏꯅꯣ? ꯅꯕꯣꯗꯤꯌꯥꯗ ꯃꯥ ꯇꯝꯒꯦ ꯍꯥꯏꯇꯥꯔꯒꯗꯤ ꯑꯍꯥꯟꯕ ꯀꯥꯟꯗ ꯃꯥꯁꯤ ꯍꯧꯖꯤꯛ ꯍꯟꯗꯛ ꯆꯍꯤꯒꯤ ꯑꯣꯏꯅ 2013ꯒꯤ ꯑꯦꯄ꯭ꯔꯤꯜ ꯑꯗꯨꯋꯥꯏꯗ ꯑꯩꯅ 2015ꯒꯤ ꯃꯦ, ꯖꯨꯟ ꯑꯗꯨꯋꯥꯏ ꯐꯥꯎꯗ ꯄꯣꯛꯄ ꯑꯉꯥꯡ ꯑꯗꯨ ꯍꯧꯖꯤꯛ ꯇꯝꯕ ꯌꯥꯔꯦ꯫ ꯍꯧꯖꯤꯛ ꯐꯣꯝꯁꯨ ꯅꯕꯣꯗꯤꯌꯥꯒꯤꯗꯤ ꯊꯥꯕ ꯍꯧꯔꯦ, ꯁꯥꯏꯅꯤꯛꯀꯤꯗꯤ ꯊꯥꯕ ꯍꯧꯖꯗ꯭ꯔꯤ꯫ ꯅꯕꯣꯗꯤꯌꯥꯒꯤꯁꯤ ꯊꯥꯍꯟꯒꯦ ꯍꯥꯏꯇꯥꯔꯒꯗꯤ ꯑꯉꯥꯡꯁꯤ ꯑꯩꯈꯣꯏꯒꯤ ꯀꯣꯏꯁꯟꯁꯦ, ꯃꯥꯁꯦ ꯀꯣꯏꯁꯟ 80ꯅꯤ꯫ ꯅꯕꯣꯗꯤꯌꯥꯗꯒꯤ ꯍꯥꯟꯅ ꯑꯗꯨꯝ ꯍꯥꯏꯖꯒꯦꯀꯣ꯫ ꯃꯥꯁꯤ ꯀ꯭ꯂꯥꯁ 5, ꯑꯁꯦꯡꯕꯗꯤ ꯀ꯭ꯂꯥꯁ 5 ꯇꯝꯕ ꯁꯥꯇ꯭ꯔ ꯑꯣꯏꯒꯗꯕꯅꯤ꯫ ꯍꯧꯖꯤꯛ ꯀ꯭ꯂꯥꯁ 5 ꯍꯧꯖꯤꯛ ꯀꯥꯔꯤꯕ ꯑꯉꯥꯡ ꯃꯊꯪ 6 ꯀꯥꯕ ꯀꯥꯟꯗ ꯖꯅꯋꯥꯔꯤ ꯑꯗꯨꯋꯥꯏ ꯊꯥꯒꯗꯕꯅꯤ꯫ ꯅꯕꯣꯗꯤꯌꯥ ꯊꯥꯕ ꯀꯥꯟꯗ ꯆꯪꯉꯤꯁꯤ 80 ꯀꯣꯏꯁꯟꯁꯤꯗ 40 ꯀꯣꯏꯁꯟ ꯑꯃꯗꯤ ꯃꯦꯊꯃꯦꯇꯤꯛꯁꯅꯤ꯫ ꯑꯗꯨꯒ 20 ꯀꯣꯏꯁꯟ ꯑꯃꯅ ꯄꯦꯁꯦꯖꯅꯤ꯫ ꯑꯗꯨꯗꯤ ꯑꯗꯨꯝ ꯃꯁꯥꯅ ꯈꯤꯇꯪ ꯍꯣꯠꯅꯕ ꯀꯥꯟꯗ ꯌꯥꯔꯅꯤ꯫ ꯑꯗꯨꯒ 20 ꯑꯃꯅ ꯃꯦꯟꯇꯦꯜ ꯑꯦꯕꯤꯂꯤꯇꯤ ꯇꯦꯁꯅꯤ꯫ ꯃꯦꯟꯇꯦꯜ ꯑꯦꯕꯤꯂꯤꯇꯤ ꯇꯦꯁꯁꯤ ꯁ꯭ꯀꯨꯜꯒꯤ ꯁꯤꯂꯦꯕꯁꯇ ꯌꯥꯎꯗꯦ꯫ ꯈ꯭ꯋꯥꯏꯗꯒꯤ ꯃꯔꯨꯑꯣꯏꯕꯁꯤ꯫ ꯑꯗꯨꯅ ꯑꯉꯥꯡꯁꯤ ꯀꯣꯏꯁꯟ 80ꯁꯤꯗ ꯃꯦꯊꯁꯀꯤꯅꯤ 40, ꯃꯦꯟꯇꯦꯜ ꯑꯦꯕꯤꯂꯤꯇꯤꯒꯤ 20, ꯑꯗꯨꯒ ꯄꯦꯁꯦꯖꯀꯤ 20 ꯑꯃꯒ, ꯄꯨꯟꯅ ꯀꯣꯏꯁꯟ 80ꯅꯤ, ꯃꯥꯔꯛꯅ 100ꯅꯤ꯫ ꯁꯤꯁꯤ ꯑꯦꯠꯂꯤꯁ ꯃꯥ 90 ꯄ꯭ꯂꯁꯇꯤ ꯑꯗꯨꯝ ꯐꯪꯒꯗꯕꯅꯤ꯫ ꯁꯤ ꯐꯥꯎꯕꯗ ꯑꯩꯈꯣꯏꯒꯤ ꯅꯕꯣꯗꯤꯌꯥꯒꯤꯗꯤ ꯑꯃꯨꯛꯀ ꯃꯣꯏꯒꯤ ꯈꯔ ꯂꯛ ꯑꯗꯨ ꯑꯗꯥ ꯂꯩ꯫ ꯑꯗꯨꯅ ꯑꯦꯠꯂꯤꯁ ꯑꯗꯨ ꯐꯪꯒꯗꯕꯅꯤ꯫ ꯁꯥꯏꯅꯤꯛꯀꯤꯁꯨ ꯁꯦꯝ ꯑꯗꯨꯃꯥꯏꯅ ꯂꯩꯔꯒ 300 ꯃꯥꯔꯛꯀꯤ ꯇꯧꯏ ꯁꯥꯏꯅꯤꯛꯅ꯫ ꯁꯥꯏꯅꯤꯛ ꯊꯥꯕꯗꯅ ꯈꯔ ꯍꯦꯜꯂꯤ꯫ ꯁꯥꯏꯅꯤꯛ ꯊꯥꯕꯗꯅ ꯃꯦꯊꯃꯦꯇꯤꯛꯁꯁꯤ 50ꯅꯤ, ꯑꯗꯨꯒ ꯂꯦꯡꯒ꯭ꯋꯦꯖꯇ 20 ꯑꯃ, ꯏꯟꯇꯦꯂꯤꯖꯦꯟꯁꯇ 20 ꯑꯃ, ꯄ꯭ꯂꯁ ꯑꯩꯈꯣꯏꯒꯤ ꯏꯪꯂꯤꯁ ꯒ꯭ꯔꯥꯃꯥꯔꯅꯦ, ꯑꯗꯨꯒ GKꯗ 20, 25 ꯑꯃ, 25, 25ꯁꯤ 2 ꯃꯥꯔꯛꯅ ꯁꯥꯔꯒ, ꯑꯗꯨꯃꯥꯏꯅ ꯂꯩ꯫ 300 ꯃꯥꯔꯛꯅꯤ ꯁꯤꯗ꯫ ꯍꯟꯗꯛ 280 ꯐꯪꯕꯅ ꯐꯥꯁ ꯇꯥꯈꯤꯕꯅꯦ꯫ ꯑꯗꯨꯅ ꯑꯦꯠꯂꯤꯁ ꯑꯗ 250 ꯃꯛꯇꯤ ꯍꯟꯗꯛ ꯆꯍꯤꯒꯤꯗꯤ ꯀꯩꯅꯣ ꯇꯧꯗ꯭ꯔꯦ, 260, 70 ꯁꯨꯃꯥꯏꯅ ꯐꯪꯉꯒꯗꯤ ꯑꯗꯨꯃꯥꯏꯅ ꯆꯪꯉꯤ꯫ ꯁꯤꯗ ꯑꯩꯅ ꯍꯥꯏꯅꯤꯡꯕ ꯑꯃ, ꯅꯕꯣꯗꯤꯌꯥ ꯁꯥꯏꯅꯤꯛ ꯊꯥꯕꯁꯦ, ꯃꯥꯒꯤ ꯐꯥꯎꯕ ꯐꯥꯎꯗꯕꯅ ꯑꯃꯗ ꯊꯝꯈ꯭ꯔꯒ, ꯍꯧꯖꯤꯛ ꯍꯧꯖꯤꯛ ꯅꯕꯣꯗꯤꯌꯥꯒꯤ ꯁꯥꯏꯅꯤꯛꯀꯤ ꯐꯥꯎꯕ ꯌꯥꯔꯦꯅ ꯊꯝꯃꯤꯕ ꯑꯉꯥꯡꯁꯦ, ꯀ꯭ꯂꯥꯁ 5 ꯑꯣꯏꯖꯔꯒꯁꯨ ꯍꯧꯖꯤꯛ ꯍꯧꯖꯤꯛ ꯅꯣꯔꯃꯦꯜ ꯁ꯭ꯀꯨꯜ ꯑꯃꯗ ꯇꯥꯛꯏꯕ ꯀ꯭ꯂꯥꯁ 8, 9ꯅ ꯐꯪꯗꯕ, ꯃꯦꯊꯃꯦꯇꯤꯛꯁꯀꯤ ꯂꯦꯚꯦꯜꯗ ꯑꯣꯏꯔꯒꯗꯤ 10 ꯐꯥꯎꯕꯗꯤ ꯊꯥꯍꯟꯕ ꯀꯥꯟꯗ ꯄꯥꯁ ꯇꯧꯒꯅꯤ ꯍꯥꯏꯅ ꯈꯜꯂꯤ꯫ ꯃꯣꯏ ꯍꯣꯠꯄꯁꯨ ꯑꯗꯨꯝ ꯉꯝꯃꯦ꯫ ꯑꯗꯨꯅ ꯁꯥꯏꯅꯤꯛꯁꯤ ꯃꯔꯨꯑꯣꯏꯅ ꯇꯝꯍꯟꯕ ꯇꯝꯍꯟꯗꯕ ꯅꯥꯏꯗꯅ ꯁꯥꯏꯅꯤꯛꯁꯤ ꯑꯉꯥꯡ ꯑꯃ, ꯑꯩꯒꯤ ꯏꯆꯥ ꯑꯃꯗ, ꯑꯩꯒꯤ ꯃꯥꯒꯤ ꯄꯨꯟꯁꯤꯗ ꯑꯩꯅ ꯂꯥꯏꯔꯤꯛꯀꯤ ꯈꯨꯗꯣꯜ ꯑꯃ ꯄꯤꯒꯦ, ꯀꯔꯤꯒꯨꯝꯕ ꯈꯨꯗꯣꯜ ꯑꯃ ꯄꯤꯒꯦꯅ ꯈꯟꯕ ꯇꯥꯔꯒꯗꯤ ꯑꯩ ꯁꯥꯏꯅꯤꯛꯀꯤ ꯑꯦꯛꯖꯥꯝꯁꯦ ꯑꯝꯇꯪ ꯊꯥꯍꯟꯅꯤꯡꯉꯤ, ꯐꯥꯎꯅꯕ꯫ ꯐꯥꯎꯗ꯭ꯔꯒꯁꯨ ꯑꯗꯨ ꯀꯩꯁꯨ ꯀꯟꯅ ꯀꯥꯏꯗꯦꯅ ꯂꯧꯏ꯫ ꯃꯔꯝꯗꯤ ꯁꯤꯗ ꯏꯟꯇꯦꯂꯤꯖꯦꯟꯁ ꯀꯟꯅ ꯌꯥꯎꯔꯤꯕ, ꯔꯤꯖꯅꯤꯡꯒ ꯌꯥꯎꯔꯤꯁꯤ ꯁ꯭ꯀꯨꯜꯒꯤ ꯑꯥꯎꯠ ꯑꯣꯐ ꯁꯤꯂꯦꯕꯁ ꯑꯣꯏꯌꯦꯕ꯫ ꯃꯥꯅꯤ, ꯃꯥꯅꯤ꯫ ꯍꯌꯦꯡ ꯑꯇꯣꯞ ꯑꯇꯣꯞꯄ ꯑꯦꯟꯇ꯭ꯔꯥꯟꯁ ꯑꯦꯛꯖꯥꯝꯁꯤꯡ, ꯀꯝꯄꯤꯇꯤꯁꯟꯁꯤꯡꯗꯗꯤ ꯌꯥꯝꯅ ꯀꯥꯟꯅꯕ꯫ ꯑꯗꯨꯅ ꯑꯉꯥꯡ ꯈꯨꯗꯤꯡꯃꯛꯁꯤ ꯑꯦꯠꯂꯤꯁ ꯁꯥꯏꯅꯤꯛꯁꯤ ꯑꯃꯨꯛ ꯑꯃꯨꯛꯇꯪꯗꯤ ꯊꯥꯍꯟꯅꯤꯡꯉꯤ꯫ ꯁꯤ ꯊꯥꯕꯅ ꯏꯪꯂꯤꯁ ꯒ꯭ꯔꯥꯃꯥꯔ ꯂꯤꯡꯍꯧꯋꯤ, ꯃꯦꯊꯃꯦꯇꯤꯛꯁ ꯂꯤꯡꯍꯧꯋꯤ꯫ ꯑꯗꯨꯁꯨ ꯕꯤꯌꯣꯟꯗꯤ ꯃꯉꯣꯟꯗꯒꯤ ꯀ꯭ꯂꯥꯁ 2-3 ꯍꯦꯟꯅꯅꯦ ꯃꯥꯅ ꯑꯗꯨꯃꯥꯏꯅ ꯉꯝꯒꯗꯧꯔꯤꯁꯤ꯫ ꯗꯤ ꯃꯣꯞꯁ ꯑꯦꯀꯥꯗꯃꯤꯒꯤ ꯁꯛꯁꯦꯁ ꯁ꯭ꯇꯣꯔꯤ ꯑꯝꯇꯪ ꯊꯝꯕꯤꯌꯨ꯫ ꯁꯥꯏꯅꯤꯛ ꯇꯝꯕꯁꯦ ꯄꯩꯁꯥ ꯆꯪꯉꯦꯅ ꯈꯟꯅꯔꯒ ꯂꯩꯕꯁꯦ꯫ ꯁꯝꯅ ꯍꯥꯏꯔꯀꯥꯟꯗ ꯑꯩꯈꯣꯏ ꯍꯌꯦꯜꯂꯧꯕꯨꯛ, ꯁꯤꯒꯤ ꯍꯌꯦꯜꯂꯧꯕꯨꯛ ꯈꯨꯟꯁꯤꯗꯒꯤ ꯗꯨꯀꯥꯟ ꯐꯝꯃꯤꯕ ꯃꯃꯥ ꯃꯄꯥꯁꯦ, ꯃꯆꯥꯁꯦ ꯍꯧꯖꯤꯛ ꯍꯧꯖꯤꯛ ꯁꯥꯏꯅꯤꯛ ꯇꯝꯍꯜꯂꯤꯑꯕ꯫ ꯑꯗꯒꯤ ꯑꯩꯅ ꯃꯃꯥꯡ ꯈꯥꯡꯉꯕꯣꯛꯇꯒꯤ ꯒꯥꯏꯗ ꯇꯧꯈꯤꯕ ꯃꯄꯥ ꯃꯦꯖꯤꯛ ꯊꯧꯕ ꯁꯥꯏꯅꯤꯛ ꯇꯝꯃꯤꯕ꯫ ꯁꯥꯏꯅꯤꯛꯁꯤ ꯁ꯭ꯀꯣꯂꯔꯁꯤꯞ ꯐꯪꯉꯦꯕ꯫ ꯑꯗꯣ ꯄꯦꯔꯦꯟꯁꯁꯤꯡꯅ ꯂꯩꯇ ꯂꯥꯏꯔ ꯏꯆꯥꯕꯨ ꯐꯔꯒꯗꯤ ꯑꯩꯁꯨ ꯑꯉꯝꯕ ꯍꯦꯜꯞ ꯇꯧꯖꯒꯦ꯫ ꯑꯩꯅ ꯉꯝꯕ ꯀꯔꯝꯕ ꯑꯦꯡꯒꯜꯗꯅꯣ ꯑꯗꯨꯝ ꯂꯥꯛꯄꯤꯕ ꯌꯥꯅꯤ, ꯇꯥꯟꯅꯕ ꯌꯥꯅꯤ꯫ ꯂꯥꯏꯔꯕ ꯅꯣꯡꯃꯗ ꯂꯨꯄꯥ 200-300 ꯈꯛ ꯇꯥꯟꯕ ꯄꯦꯔꯦꯟꯁ ꯑꯣꯏꯔꯒꯁꯨ ꯑꯗꯨꯒꯤ ꯁꯥꯏꯅꯤꯛꯇꯨ ꯀꯝꯄꯜꯁꯔꯤ ꯏꯆꯥꯁꯤꯡ ꯇꯝꯕ ꯉꯝꯍꯟꯒꯅꯤ꯫ ꯃꯥꯒꯤ ꯁ꯭ꯀꯣꯂꯔꯁꯤꯞ ꯀꯩꯀꯥ ꯂꯩꯕꯅ꯫ ꯑꯗꯣ ꯁꯥꯏꯅꯤꯛ ꯇꯝꯍꯟꯗꯕꯁꯤ ꯀꯩꯒꯤꯅꯣ ꯍꯪꯀꯥꯟꯗ, ꯑꯩꯈꯣꯏꯗꯤ ꯄꯩꯁꯥ ꯂꯩꯇꯦꯅ ꯃꯤ ꯀꯟꯁꯦꯞ ꯑꯃ ꯆꯠꯅꯈ꯭ꯔꯦ꯫ ꯀꯟꯁꯦꯞꯁꯤ ꯆꯠꯄꯤꯗꯅꯕ ꯑꯩ ꯁꯤꯒꯤ ꯉꯁꯤꯒꯤ ꯈꯨꯗꯣꯡꯆꯥꯕꯁꯤ ꯂꯧꯔꯒ ꯑꯩ ꯄꯦꯔꯦꯟꯁꯁꯤꯡꯒꯤ ꯃꯐꯝꯗ ꯊꯝꯖꯒꯦ꯫ ꯅꯕꯣꯗꯤꯌꯥ ꯑꯃ ꯀꯝꯄ꯭ꯂꯤꯠꯂꯤ ꯐ꯭ꯔꯤꯅꯤ꯫ ꯂꯥꯏꯔꯤꯛ ꯇꯝꯕꯗ ꯈꯇꯥ ꯀꯂꯝ ꯂꯣꯏ ꯄꯤꯕꯅꯦ ꯃꯣꯏꯅ꯫ ꯑꯩꯈꯣꯏ ꯇꯝꯃꯛꯏꯅꯤ, ꯏꯄꯥ ꯔꯤꯛꯁꯣ ꯊꯧꯔꯛꯏꯅꯤ, ꯏꯆꯤꯟ ꯏꯅꯥꯎ ꯅꯨꯄꯥ ꯃꯉꯥꯅꯤ꯫ ꯑꯩꯒꯤ ꯍꯦꯛ ꯏꯈꯥꯗꯁꯨ ꯍꯧꯖꯤꯛ ꯅꯕꯣꯗꯤꯌꯥ ꯇꯝꯃꯤ꯫ ꯑꯩꯅ ꯁꯤꯗ ꯀꯣꯆꯤꯡ ꯇꯧꯔꯒ ꯊꯥꯈꯤꯕꯅꯤ꯫ ꯑꯩꯒꯤ ꯏꯆꯦꯒꯤ ꯃꯆꯥ ꯀꯩꯀꯥ ꯇꯝꯃꯦ꯫ ꯑꯗꯣ ꯁꯥꯏꯅꯤꯛ ꯁ꯭ꯀꯨꯜꯁꯤꯗꯁꯨ ꯍꯧꯖꯤꯛꯇꯤ ꯑꯩꯈꯣꯏ ꯄꯦꯔꯦꯟꯁꯁꯤꯡꯅꯁꯨ ꯈꯪꯅꯗꯕ ꯐꯨꯜ ꯁ꯭ꯀꯣꯂꯔꯁꯤꯞ ꯄꯤꯔꯦꯕ ꯍꯧꯖꯤꯛꯇꯤ꯫ ꯍꯦꯟꯅ ꯑꯗꯨꯝ ꯆꯍꯤ ꯑꯃꯗ ꯂꯨꯄꯥ 20,000 ꯅꯠꯇ꯭ꯔꯒ 10 ꯑꯃꯗꯤ ꯑꯩꯈꯣꯏ ꯏꯃꯨꯡ ꯈꯨꯗꯤꯡꯃꯛ ꯂꯣꯏ ꯄꯨꯊꯣꯛꯄ ꯉꯝꯃꯦꯗꯅ꯫ ꯑꯗꯨꯅ ꯁꯥꯏꯅꯤꯛꯁꯦ ꯑꯉꯥꯡ ꯈꯨꯗꯤꯡꯃꯛ ꯊꯥꯍꯟꯅꯤꯡꯉꯤ꯫ ꯏꯝꯐꯥꯜꯒꯨꯝꯕꯗ ꯐꯪꯉꯒꯗꯤ ꯁꯤꯠꯁꯦ ꯍꯧꯖꯤꯛꯇꯤ ꯀꯩꯅꯣ ꯇꯧꯔꯦ, ꯅꯦꯁꯅꯦꯂꯥꯏꯁ ꯑꯣꯏꯔꯦ꯫ ꯑꯗꯨꯅ ꯐꯪꯉꯒꯗꯤ ꯁꯨꯡꯁꯣꯏ ꯁꯣꯏꯗꯕꯤꯗ ꯇꯝꯍꯟꯖꯅꯤꯡꯉꯤ꯫ ꯑꯗꯨꯅ ꯁꯥꯏꯅꯤꯛꯁꯤ ꯄꯩꯁꯥꯒꯤ ꯀꯩꯝꯇ ꯈꯟꯕꯤꯒꯅꯨ ꯄꯦꯔꯦꯟꯁꯁꯤꯡꯅ꯫ ꯍꯧꯖꯤꯛꯇꯤ ꯄꯩꯁꯥ, ꯍꯥꯟꯅꯁꯨ ꯄꯩꯁꯥꯕꯨꯗꯤ ꯆꯪꯗꯦ, ꯄꯦꯔꯦꯟꯁꯁꯤꯡꯗ ꯅꯣꯂꯦꯖ ꯑꯃ ꯂꯩꯅꯗꯕꯒꯨꯝ ꯀꯩꯅꯣ ꯇꯧꯋꯤ꯫ ꯑꯗꯨꯅ ꯁ꯭ꯀꯣꯂꯔꯁꯤꯞꯁꯤ ꯐꯨꯜ ꯁ꯭ꯀꯣꯂꯔꯁꯤꯞ ꯐꯪꯕꯅꯤ꯫ ꯑꯗꯨꯅ ꯁꯥꯏꯅꯤꯛꯇ ꯇꯝꯍꯟꯕꯤꯌꯨ꯫ ꯏꯆꯥꯁꯤꯡ ꯁꯥꯏꯅꯤꯛꯇ ꯇꯝꯍꯟꯕ ꯃꯇꯝꯗ ꯑꯗꯨꯅ ꯂꯥꯏꯔꯤꯛ ꯃꯌꯥꯝ ꯑꯃ ꯇꯥꯛꯑꯦ ꯍꯩꯔꯦ ꯍꯥꯏꯕ ꯅꯠꯇꯕ, ꯃꯉꯣꯟꯗ ꯃꯦꯟꯇꯦꯂꯤꯇꯤ ꯑꯃ, ꯇꯣꯉꯥꯟꯕ ꯑꯃ ꯃꯉꯣꯟꯗ ꯑꯦꯠꯃꯣꯁꯐꯤꯌꯔꯗ, ꯂꯩꯀꯥꯏ ꯈꯨꯟꯗ, ꯄ꯭ꯂꯁ ꯃꯥꯒꯤ ꯁ꯭ꯀꯨꯜꯗꯨꯗ ꯑꯗꯨꯃꯥꯏꯅ ꯇꯧꯏ꯫ ꯑꯗꯨꯒ ꯑꯩ ꯁ꯭ꯀꯨꯜꯒꯤ ꯈꯤꯇꯪ, ꯍꯥꯏꯗꯤ, ꯄꯨꯔꯥ ꯁꯛꯁꯦꯁ ꯑꯣꯏꯗ꯭ꯔꯒꯁꯨ ꯑꯩ ꯐꯪꯖꯔꯤꯕ, ꯍꯧꯖꯤꯛ ꯂꯩꯖꯔꯤꯕ ꯑꯦꯆꯤꯞꯃꯦꯟ ꯈꯤꯇꯪꯁꯦ ꯍꯥꯏꯖꯕ ꯋꯥꯔꯤ ꯑꯣꯏꯅ ꯂꯤꯕ ꯀꯥꯟꯗ, ꯑꯩꯁꯦ, ꯑꯩꯅ ꯂꯥꯏꯔꯤꯛ ꯇꯝꯕ ꯂꯣꯏꯔꯛꯄꯒꯤꯁꯤꯗ ꯁ꯭ꯀꯨꯜ ꯁ꯭ꯀꯨꯜꯗ ꯆꯠꯂꯒ ꯑꯩꯁꯦ ꯃꯦꯊꯃꯦꯇꯤꯛꯁꯅꯤ ꯑꯩꯁꯦ ꯑꯩꯅ ꯄꯥꯝꯖꯕꯁꯦ꯫ ꯁꯣꯔꯠ ꯇ꯭ꯔꯤꯛꯀꯨꯝꯕ ꯀꯩꯒꯨꯝꯕ ꯃꯌꯥꯝꯗ ꯄꯤꯕꯁꯦ꯫ ꯍꯧꯖꯤꯛꯁꯨ ꯁ꯭ꯇꯤꯜ ꯑꯗꯨꯅꯤ ꯑꯉꯥꯡꯁꯤꯡꯗ ꯑꯦꯄ꯭ꯂꯥꯏ ꯇꯧꯍꯜꯂꯤꯁꯦ꯫ ꯑꯪꯀ ꯑꯔꯨꯕꯁꯦ, ꯑꯁꯥꯡꯕꯁꯦ ꯁꯣꯔꯠ ꯄꯦꯔꯠꯇ, ꯑꯗꯒꯤ ꯃꯣꯏꯒꯤ ꯃꯜꯇꯤꯄ꯭ꯂꯤꯀꯦꯁꯟ ꯇꯦꯕꯜ ꯐꯥꯗꯕ ꯑꯉꯥꯡꯁꯤ ꯊꯨꯅ ꯐꯥꯍꯟꯕ, ꯑꯗꯨꯒꯨꯝꯕꯒꯤ ꯇ꯭ꯔꯤꯛ ꯂꯥꯡꯁꯤ ꯁ꯭ꯀꯨꯜ ꯁ꯭ꯀꯨꯜ ꯇꯧꯔ ꯆꯠꯄꯅꯦꯕ꯫ ꯑꯉꯥꯡꯁꯦ ꯑꯌꯥꯝꯕ ꯂꯥꯏꯔꯤꯛ ꯍꯩꯔꯝꯗꯕ꯫ ꯍꯥꯏꯗꯤ group section A, B, C, D, E ꯒꯥꯏꯅ ꯂꯩꯕꯁꯤꯗ ꯑꯌꯥꯝꯕꯅ ꯑꯉꯥꯡ 20, 30ꯗꯒꯤ ꯍꯦꯟꯅ ꯀ꯭ꯂꯥꯁ ꯑꯃꯗ ꯑꯉꯥꯡꯁꯤ ꯂꯥꯏꯔꯤꯛ ꯍꯩꯇꯕ꯫ ꯁꯨꯃꯥꯏꯅ ꯂꯥꯛꯄ, ꯑꯗꯒꯤ ꯁꯦꯀꯦꯟ ꯄꯣꯏꯟꯠꯇ ꯃꯔꯨꯑꯣꯏꯅ ꯑꯣꯏꯅ ꯍꯥꯏꯒꯠꯂꯕ ꯈꯨꯟꯁꯤꯗ ꯑꯩꯈꯣꯏꯒꯤ ꯂꯥꯏꯔꯤꯛ ꯇꯝꯃꯤꯔꯗꯤ ꯑꯗꯨꯝ ꯁ꯭ꯀꯨꯜꯗꯤ ꯀꯥꯕ꯫ ꯑꯗꯣ ꯂꯥꯏꯔꯤꯛ ꯇꯁꯦꯡꯅ ꯇꯝꯃꯤꯕ꯭ꯔꯥꯅ ꯍꯪꯕ ꯀꯥꯟꯗꯗꯤ ꯇꯝꯕꯁꯤ ꯃꯤꯁꯤ ꯑꯩꯈꯣꯏ ꯃꯇꯝꯗꯅꯕꯨ ꯈꯔꯕꯨ ꯂꯩꯔꯝꯃꯦ, ꯍꯧꯖꯤꯛꯅ ꯑꯃꯨꯛꯀ ꯂꯩꯇꯕꯒꯤ ꯐꯤꯕꯝꯗ ꯂꯥꯛꯁꯜꯂꯛꯑꯦ꯫ ꯐꯦꯁꯟ ꯂꯝꯗ ꯑꯣꯏꯅ ꯆꯠꯈꯤꯕ꯫ ꯁ꯭ꯀꯨꯜꯁꯦ ꯑꯗꯨꯃꯥꯏꯅ ꯁꯝ ꯀꯛ ꯂꯥꯛ ꯀꯛ ꯀ꯭ꯂꯥꯁ 8ꯇꯒꯤ ꯍꯧꯖꯤꯛ ꯇꯧꯔꯤꯕ ꯂꯤꯂꯥ ꯃꯌꯥꯝꯁꯤꯗ ꯁꯨꯃꯥꯏꯅ ꯇꯧꯔꯛꯄꯁꯤꯗ ꯃꯇꯝꯗꯨꯗ ꯑꯩꯈꯣꯏꯒꯤ ꯃꯩꯁꯨ ꯐꯖꯅ ꯂꯥꯛꯑꯝꯗ꯭ꯔꯤ꯫ ꯑꯗꯨꯀꯥꯟꯗ ꯀꯦꯟꯗꯜ ꯊꯥꯜꯂꯒ ꯃꯤꯇꯤꯡ ꯇꯧꯔꯒ ꯑꯗꯨꯃꯥꯏꯅ ꯁ꯭ꯀꯨꯜ ꯑꯃ ꯇꯧꯔꯒꯦꯅ ꯍꯥꯏ꯫ ꯑꯗꯨꯗꯗꯤ ꯍꯩꯂꯨꯛ ꯄ꯭ꯔꯖꯥ ꯃꯌꯥꯝꯅꯗꯤ ꯌꯥꯅꯤꯡꯈꯤꯗꯦ꯫ ꯍꯥꯏꯗꯤ ꯑꯍꯜ ꯂꯃꯟꯁꯤꯡ, ꯑꯩꯒꯤ ꯃꯦꯟꯇꯔꯁꯤꯡꯅꯗꯤ, "ꯑꯦ, ꯅꯪ ꯁ꯭ꯀꯨꯜ ꯇꯧꯕꯗꯤ ꯁꯨꯃꯥꯏ ꯁꯨꯃꯥꯏꯅ ꯆꯪꯉꯤ, ꯑꯗꯨꯅ ꯇꯧꯈꯤꯅꯨ ꯈꯣꯠꯈꯤꯅꯨ, ꯑꯗꯨꯗꯤ ꯅꯪꯅ ꯑꯥꯗ ꯁ꯭ꯀꯨꯜꯗ ꯇꯝꯃꯨꯔꯒ ꯑꯩꯈꯣꯏꯅ", ꯃꯌꯥꯝꯅꯗꯤ ꯁꯨꯝ ꯑꯩꯒꯤ ꯒ꯭ꯌꯥꯟ ꯂꯧꯁꯤꯡꯗꯒꯤ ꯍꯦꯟꯅ ꯑꯦꯛꯁꯄꯦꯛꯇꯦꯁꯟ ꯇꯧꯁꯜꯂꯛꯄ꯫ ꯑꯗꯨ ꯑꯣꯏꯅꯤ꯫ ꯑꯗꯩ ꯇ꯭ꯌꯨꯁꯟꯒꯤ ꯑꯣꯖꯥꯅꯒ ꯁꯨꯝ ꯍꯥꯏꯗꯤ ꯑꯦꯁꯦꯒ ꯏꯕꯗ ꯁꯨꯝ ꯍꯥꯏꯗꯤ ꯈꯕꯔꯗ ꯀꯩꯗ ꯈꯔ, ꯍꯨꯌꯦꯟ ꯂꯥꯟꯄꯥꯎꯒꯤꯗ ꯀꯩꯗ ꯈꯔ ꯏꯪꯂꯤꯁꯇ ꯃꯅꯤꯄꯨꯔꯤꯗ ꯂꯧꯕꯗꯨꯗ IAS ꯊꯥꯎ, ꯑꯗꯨ ꯇꯧ, ꯅꯠꯇ꯭ꯔꯒ ꯑꯗꯨ ꯇꯧꯅ꯫ ꯑꯗꯩ ꯕꯕꯥꯅꯁꯨ ꯑꯩꯈꯣꯏꯒꯤ DCC ꯍꯥꯏꯕꯗꯤ ꯍꯩꯇꯦ, ꯑꯗꯨꯒ ꯒꯥꯔꯗ ꯇꯥꯔꯒ ꯋꯥꯀꯤꯡ ꯆꯦꯟꯕ ꯅꯨꯄꯥꯗꯨ ꯑꯣꯏꯌꯨ ꯈꯣꯠꯂꯨ ꯀꯥꯏꯅ ꯄꯩꯁꯥ ꯌꯥꯝ ꯊꯥꯖꯜꯂꯛꯑꯦ ꯑꯩꯉꯣꯟꯗ꯫ ꯕꯕꯥꯅ ꯑꯋꯥꯠꯄ ꯑꯝꯇ ꯂꯩꯍꯜꯂꯛꯇꯦ꯫ ꯑꯗꯨꯃꯥꯏꯅ ꯇꯧꯔꯒ ꯇꯧꯕꯁꯤꯗ ꯃꯤꯒꯤ ꯑꯦꯛꯁꯄꯦꯛꯇꯦꯁꯟ, ꯑꯗꯨꯒ ꯑꯩꯅ ꯑꯃ ꯈꯜꯂꯦ, ꯑꯩꯅ ꯑꯗꯨ ꯑꯣꯏꯔꯀꯥꯟꯗ ꯃꯣꯏꯅ ꯀꯌꯥꯝ ꯌꯥꯝꯅ ꯍꯦꯜꯞ ꯇꯧꯕ ꯉꯝꯗꯣꯔꯤꯕꯅꯣ꯫ ꯑꯗꯒꯤ ꯂꯥꯏꯔꯤꯛ ꯇꯝꯗꯕ ꯃꯤꯁꯤ ꯃꯇꯝꯗꯨꯗ ꯐꯅꯌꯥꯝ ꯂꯩꯔꯝꯃꯦ꯫ ꯑꯗ ꯑꯩꯅ ꯈꯨꯠꯅ ꯏꯔꯦ, ꯀꯥꯔꯕꯣꯟ ꯀꯣꯄꯤꯗ ꯇꯧꯔꯒ ꯆꯦꯒ ꯊꯦꯠꯇꯅ ꯈꯣꯠꯇꯅ ꯑꯩ ꯑꯩꯈꯣꯏꯒꯤ ꯄ꯭ꯔꯥꯏꯃꯥꯔꯤ ꯁ꯭ꯀꯨꯜ ꯑꯃ ꯂꯩ, ꯁꯤ ꯍꯤꯡꯒꯠꯅꯕꯅ ꯀꯟꯅ ꯍꯣꯠꯅꯖꯔꯝꯃꯦ꯫ ꯑꯗꯒꯤ ꯈꯤꯇꯪ ꯏꯟꯐ꯭ꯂꯨꯌꯦꯟꯁ ꯀꯩꯀꯥ ꯃꯅꯨꯡꯗ ꯃꯌꯥꯝ ꯂꯩꯔꯝꯃꯦ ꯁꯤꯒꯨꯝꯕ ꯁꯔꯀꯥꯔꯒꯤ ꯊꯕꯛꯁꯤꯗꯤ꯫ ꯑꯗꯩ ꯎꯄꯥꯏ ꯂꯩꯇꯗꯅ ꯑꯩꯁꯦ ꯁ꯭ꯀꯨꯜ ꯑꯃ ꯂꯤꯡꯒꯅꯦꯅ ꯀꯔꯤꯝ ꯀ꯭ꯋꯥꯂꯤꯇꯤ ꯌꯥꯎꯗꯕꯤꯗ, ꯄꯩꯁꯥ ꯀꯔꯤꯝ ꯌꯥꯎꯗꯕꯤꯗ ꯑꯗꯨꯃꯥꯏꯅ ꯑꯩꯁꯦ ꯑꯩꯒꯤ ꯑꯣꯖꯥ ꯈꯔ ꯂꯩꯖꯩ꯫ ꯑꯣꯖꯥ ꯗꯥꯛꯇꯔ ꯄꯤꯄꯥꯔꯦꯜ ꯈꯣꯏꯗꯒꯤ, ꯑꯗꯒꯤ ꯀ꯭ꯂꯣꯕꯤꯁꯀꯤ ꯐꯥꯎꯟꯗꯔ ꯑꯣꯖꯥ ꯈꯣꯏꯗꯒꯤ ꯇꯧꯔꯒ ꯃꯣꯏꯒꯤ ꯚꯤꯗꯤꯑꯣ ꯀꯩꯀꯩ ꯌꯦꯡꯗꯅ ꯈꯣꯠꯇꯅ, ꯃꯣꯏꯒꯤ ꯀ꯭ꯂꯥꯁ ꯂꯥꯡ ꯈꯔ ꯌꯥꯎꯗꯅ ꯇꯧꯔꯒ ꯑꯦꯟꯇꯔꯄ꯭ꯔꯤꯅꯔꯁꯤꯞꯀꯤ ꯋꯥꯈꯜꯂꯣꯟꯗꯣ ꯈꯤꯇꯪ ꯆꯦꯟꯖꯔꯒ ꯁ꯭ꯀꯨꯜ ꯑꯃ ꯑꯩꯁꯤ ꯇꯧꯗꯕ ꯌꯥꯗꯦꯅ ꯈꯜꯂꯒ ꯑꯗꯨꯃꯥꯏꯅ ꯁ꯭ꯀꯨꯜꯁꯤ ꯇꯧꯕ ꯍꯧꯔꯛꯄꯅꯤ꯫ ꯑꯍꯥꯟꯕ ꯀꯥꯟꯗ 9,000ꯈꯛ ꯑꯩꯉꯣꯟꯗ ꯑꯩ ꯃꯥꯃ ꯑꯃꯅ ꯄꯤ꯫ 9,000ꯁꯤ ꯇꯧꯔꯒ ꯀꯥ ꯁꯥꯔꯒ ꯌꯨꯝꯗꯒꯤ ꯎ ꯋꯥ ꯌꯥꯜꯂꯒ ꯑꯗꯨꯃꯥꯏꯅ ꯇꯧꯔꯒ ꯉꯁꯤꯗꯤ ꯃꯄꯨꯅ ꯆꯥꯟꯕꯤꯗꯅ ꯁꯤꯒꯤ ꯊꯥꯛꯁꯤꯗ ꯌꯧꯔꯛꯄꯅꯤ꯫ ꯁꯤꯒꯤ ꯃꯔꯛꯁꯤꯗ ꯀꯝꯄꯤꯇꯤꯁꯟ, ꯃꯅꯤꯄꯨꯔꯒꯤ ꯑꯣꯏꯅ ꯀꯝꯄꯤꯇꯤꯁꯟꯁꯤꯡ ꯑꯗꯨꯝ ꯎꯗꯥ, ꯑꯗꯩ ꯑꯇꯣꯞ ꯑꯇꯣꯞꯄ ꯀꯝꯄꯤꯇꯤꯁꯟ ꯃꯅꯤꯄꯨꯔꯒꯤ ꯄꯨꯟꯅ ꯁꯥꯇ꯭ꯔ 100 ꯄ꯭ꯂꯁꯇ ꯇꯣꯄꯔ ꯂꯧꯖꯈ꯭ꯔꯦ꯫ ꯁ꯭ꯀꯨꯜꯁꯤꯗꯒꯤ ꯑꯗꯨꯝ ꯃꯤ ꯃꯅꯤꯄꯨꯔꯒꯤ 10 ꯈꯟꯕꯗ ꯑꯅꯤ ꯑꯍꯨꯝꯒ ꯁꯨꯝ ꯃꯔꯤ ꯃꯉꯥꯒ ꯌꯥꯎꯕ ꯑꯗꯨꯝ ꯀꯝꯄꯤꯇꯤꯁꯟꯁꯤꯡ ꯌꯥꯎꯏ꯫ ꯍꯟꯗꯛꯀꯤꯁꯨ ꯗꯥꯏꯔꯦꯛꯇꯣꯔꯦꯠ ꯑꯣꯐ ꯑꯦꯖꯨꯀꯦꯁꯟ ꯑꯦꯁꯅ ꯂꯧꯕꯗꯨꯗ ꯃꯃꯥꯡ ꯆꯍꯤꯅ ꯑꯩ ꯃꯉꯥꯁꯨꯕ ꯇꯥꯕꯅꯦ꯫ ꯑꯗꯣ ꯑꯉꯥꯡ ꯀꯩꯅꯣ ꯌꯥꯎꯔꯒ ꯍꯟꯗꯛꯅ ꯑꯉꯥꯡ ꯀ꯭ꯂꯥꯁ 5 ꯀꯦꯇꯦꯒꯣꯔꯤꯗ ꯑꯉꯥꯡ ꯈꯟꯕꯁꯦ ꯃꯅꯤꯄꯨꯔꯒꯤ ꯑꯣꯏꯅ ꯁꯤ ꯁ꯭ꯀꯨꯜꯁꯤꯅ ꯇꯥꯖꯩ꯫ ꯁꯨꯃꯥꯏꯅ ꯇꯧꯔꯒ ꯑꯗꯨꯒꯤ ꯁꯥꯏꯅꯤꯛ ꯅꯕꯣꯗꯤꯌꯥꯗ ꯑꯉꯥꯡ ꯄꯨꯟꯅ ꯄꯨꯟꯁꯤꯜꯂꯒ ꯐꯥꯎꯕꯁꯦ ꯁꯥꯏꯅꯤꯛꯀ ꯌꯥꯎꯔꯒꯗꯤ 86 ꯄ꯭ꯂꯁ ꯑꯗꯨꯃꯥꯏꯅ ꯍꯟꯗꯛꯀꯤ ꯆꯍꯤ ꯐꯥꯎꯗ ꯐꯥꯎꯈ꯭ꯔꯦ꯫ ꯁꯤꯃꯥꯏꯅ ꯂꯩꯖꯩ꯫ ꯌꯥꯝ ꯅꯨꯡꯉꯥꯏꯖꯔꯦ ꯁꯥꯔ ꯃꯅꯣꯖꯀꯤ ꯁꯛꯁꯦꯁ ꯁ꯭ꯇꯣꯔꯤꯁꯤ ꯇꯥꯕꯗ꯫ ꯃꯃꯥ ꯃꯄꯥ ꯑꯣꯏꯕꯁꯤꯡꯗꯨꯅꯁꯨ ꯍꯦꯟꯅ ꯅꯨꯡꯉꯥꯏꯔꯝꯒꯅꯤ꯫ ꯑꯔꯣꯏꯕꯗ ꯍꯪꯖꯅꯤꯡꯕꯁꯤ, ꯌꯪꯁꯇꯔ ꯅꯕꯣꯗꯌ ꯁꯥꯏꯅꯤꯛꯇ ꯑꯦꯟꯇ꯭ꯔꯤ ꯇꯧꯅꯤꯡꯕꯁꯤꯡ ꯁꯤꯗ ꯀꯔꯤ ꯁꯖꯦꯁꯟ ꯄꯤꯅꯤꯡꯉꯤ? ꯑꯩꯅ ꯍꯧꯒꯠꯂꯛꯏꯕ ꯑꯉꯥꯡꯁꯤꯡꯗ ꯍꯥꯏꯅꯤꯡꯕꯁꯦ, ꯑꯩꯈꯣꯏ ꯃꯌꯥꯝꯕ ꯃꯄꯣꯛ ꯊꯥꯔꯨꯕꯗꯤ, ꯁꯥꯏꯅꯤꯛꯀꯨꯝꯕ ꯊꯥꯔꯨꯕꯗꯤ ꯈꯪꯉꯅꯤ, ꯅꯕꯣꯗꯌ ꯊꯥꯔꯨꯕꯗꯤ꯫ ꯑꯩꯈꯣꯏꯅ ꯍꯧꯖꯤꯛ ꯋꯥꯅꯔꯤꯁꯦ ꯃꯦꯊꯃꯦꯇꯤꯛꯁ ꯍꯥꯏꯕ ꯁꯕꯖꯦꯛꯁꯤꯅꯦꯕ ꯑꯩꯈꯣꯏꯅ ꯈ꯭ꯋꯥꯏꯗꯒꯤ ꯋꯥꯅꯕ ꯁꯕꯖꯦꯛꯁꯦ꯫ ꯃꯇꯝꯗꯨꯗ ꯑꯩꯅ ꯅꯕꯣꯗꯌ ꯊꯥꯕ ꯃꯇꯝꯗ ꯃꯦꯊꯃꯦꯇꯤꯛꯁꯁꯦ ꯍꯥꯏꯗꯤ ꯗꯤꯚꯥꯏꯠꯁꯤ ꯐꯖꯅ ꯃꯔꯝ ꯆꯥꯅ ꯗꯤꯚꯥꯏꯠ ꯑꯔꯨꯕ ꯀꯥ ꯑꯍꯨꯝꯒꯤ ꯗꯤꯚꯥꯏꯠ ꯍꯩꯕ ꯅꯠꯇꯦꯕ꯫ ꯁꯥꯃꯅꯤꯅ ꯀꯩꯅ ꯃꯦꯗꯥꯝꯅꯁꯨ ꯇꯧꯔꯒ ꯀꯟꯅ ꯇꯥꯛꯄꯤꯔꯛꯄ ꯀꯥꯟꯗ ꯑꯗꯨꯛꯀꯤ ꯃꯇꯤꯛ ꯆꯦꯟꯖ ꯇꯧꯋꯦ ꯃꯦꯊꯃꯦꯇꯤꯛꯁꯁꯦ꯫ ꯑꯗꯣ ꯃꯦꯊꯃꯦꯇꯤꯛꯁꯁꯤ, ꯃꯦꯊꯃꯦꯇꯤꯛꯁ ꯍꯥꯏꯔꯤꯕ ꯑꯩꯈꯣꯏꯅ ꯋꯥꯏ ꯍꯥꯏꯔꯤꯕ ꯁꯕꯖꯦꯛ, ꯑꯗꯒꯤ ꯏꯪꯂꯤꯁ ꯈꯪꯗ꯭ꯔꯤꯕ, ꯑꯩꯈꯣꯏꯅ ꯃꯔꯨꯑꯣꯏꯅ ꯀꯣꯏꯁꯟꯁꯤ ꯈꯪꯗꯕꯗꯒꯤꯅꯦꯕ ꯑꯉꯥꯡꯁꯤꯡ ꯑꯌꯥꯝꯕꯅ ꯀ꯭ꯂꯥꯁ 10 ꯀꯥꯕ, 12 ꯀꯥꯕ, ꯏꯚꯟ ꯑꯉꯥꯡ ꯐꯥꯎ, 12 ꯀꯥꯕ ꯑꯉꯥꯡ ꯐꯥꯎꯗꯤ ꯌꯥꯎꯋꯦꯕ, ꯀꯣꯏꯁꯟꯒꯤ ꯑꯥꯔꯊ ꯍꯟꯕ ꯉꯝꯗꯕ ꯁ꯭ꯀꯨꯜ ꯈꯔꯗ ꯇꯝꯃꯤꯕ ꯁꯨꯝ ꯑꯉꯥꯡ ꯑꯌꯥꯝꯕꯁꯦ꯫ ꯑꯗꯨꯅ ꯁꯤꯒꯨꯝꯕ ꯃꯌꯥꯝꯁꯤꯗꯒꯤ ꯀꯩꯅꯣ ꯇꯧꯅꯉꯥꯏꯒꯤ ꯐꯥꯎꯔꯒ ꯆꯪꯈ꯭ꯔꯒꯅ ꯐꯔꯦ, ꯃꯗꯨ ꯕꯦꯁ ꯑꯣꯏꯔꯦ꯫ ꯑꯗꯣ ꯀꯔꯤꯒꯨꯝꯕ ꯐꯥꯎꯍꯧꯗ꯭ꯔꯒꯁꯨ ꯁꯥꯏꯅꯤꯛꯀꯤ ꯑꯦꯟꯇ꯭ꯔꯥꯟꯁ ꯑꯦꯛꯖꯥꯝ ꯊꯥꯕ ꯍꯥꯏꯕꯁꯦ, ꯏꯪꯂꯤꯁ ꯒ꯭ꯔꯥꯃꯥꯔꯁꯦ ꯀ꯭ꯂꯥꯁ 10 ꯐꯥꯎꯕ ꯃꯥ ꯂꯤꯡꯉꯅꯤ꯫ ꯑꯗꯒꯤ ꯅꯕꯣꯗꯤꯌꯥ ꯊꯥꯕꯅ ꯃꯦꯊꯃꯦꯇꯤꯛꯁ ꯂꯤꯡꯗꯕ ꯁꯨꯡꯌꯥ ꯌꯥꯗ꯭ꯔꯦ, ꯑꯅꯤꯃꯛꯇ꯫ ꯂꯤꯡꯉꯅꯤ, ꯀꯝꯄꯜꯁꯔꯤ ꯃꯥꯁꯦ ꯂꯤꯡꯉꯅꯤ꯫ ꯃꯥ ꯐꯥꯎꯍꯧꯗꯕꯗꯤ ꯌꯥꯏ, ꯇꯧꯕꯇꯕꯨ ꯀ꯭ꯂꯥꯁ 10 ꯐꯥꯎꯒꯤ ꯃꯦꯊꯁꯁꯦ ꯈꯔ ꯍꯣꯠꯄ ꯉꯝꯃꯅꯤ꯫ ꯑꯗꯨꯒ ꯃꯥꯒꯤ ꯏꯟꯇꯦꯂꯤꯖꯦꯟꯁ ꯍꯥꯏꯕ ꯁꯕꯖꯦꯛ, ꯑꯗꯒꯤ ꯃꯦꯟꯇꯦꯜ ꯑꯦꯕꯤꯂꯤꯇꯤ ꯍꯥꯏꯔꯤꯕ ꯁꯕꯖꯦꯛ, ꯁꯤꯒꯤ ꯁꯕꯖꯦꯛꯁꯤꯡꯁꯤ ꯁ꯭ꯀꯨꯜꯒꯤ ꯑꯥꯎꯠ ꯑꯣꯐ ꯁꯦꯂꯦꯕꯁꯇꯅꯦꯕ꯫ ꯁꯤꯅ ꯃꯔꯝ ꯑꯣꯏꯔꯒ ꯑꯉꯥꯡ ꯍꯧꯖꯤꯛ ꯍꯧꯒꯠꯂꯛꯂꯤꯕ ꯀ꯭ꯂꯥꯁ 3, 4 ꯀꯥꯔꯤꯕ, ꯏꯚꯟ 3ꯗꯒꯤꯗꯤ ꯀꯝꯄꯜꯁꯔꯤ ꯍꯧꯍꯟꯅꯤꯡꯉꯤ꯫ ꯃꯃꯥ ꯃꯄꯥꯅ ꯅꯕꯣꯗꯤꯌꯥ ꯁꯥꯏꯅꯤꯛꯀꯤ ꯂꯨꯄꯥ 200-300 ꯄꯤꯕ ꯂꯥꯏꯔꯤꯛ ꯑꯃ ꯑꯦꯃꯥꯖꯣꯟꯗꯒꯤ ꯀꯛꯄꯅꯤ ꯈꯪꯗꯦ, ꯑꯃꯅꯤ ꯈꯪꯗꯦ ꯇꯧꯔꯒ ꯀꯝꯄꯜꯁꯔꯤ ꯍꯥꯏꯔꯤꯕ ꯅꯕꯣꯗꯤꯌꯥ ꯁꯥꯏꯅꯤꯛꯁꯤ ꯄ꯭ꯔꯤꯄꯦꯔꯦꯁꯟ ꯀ꯭ꯂꯥꯁ 3ꯗꯒꯤ ꯍꯧꯍꯟꯅꯤꯡꯉꯤ꯫ ꯑꯗꯨꯒ ꯀ꯭ꯂꯥꯁ 5 ꯀꯥꯔꯀꯥꯟꯗꯅ ꯁꯤꯒꯨꯝꯕ ꯑꯦꯟꯇ꯭ꯔꯥꯟꯁ, ꯍꯧꯖꯤꯛꯇꯤ ꯑꯦꯟꯇ꯭ꯔꯥꯟꯁ ꯑꯦꯛꯖꯥꯝꯁꯦ ꯊꯥꯅꯕ ꯀꯣꯆꯤꯡ ꯁꯦꯟꯇꯔꯁꯨ ꯃꯌꯥꯝ ꯑꯃ ꯂꯩꯔꯦ ꯃꯅꯤꯄꯨꯔꯗꯀꯣ꯫ ꯑꯗꯨꯅ ꯑꯩꯈꯣꯏꯅ ꯇꯧꯔꯛꯄ ꯀꯥꯟꯗꯗꯤ ꯌꯥꯝ ꯋꯥꯏ, ꯃꯅꯤꯄꯨꯔꯒꯤ ꯃꯨꯁꯂꯤꯝ ꯃꯔꯛꯇ ꯑꯍꯥꯟꯕ ꯇꯧꯕꯅꯤꯅ ꯍꯪꯐꯝꯁꯨ ꯂꯩꯇ, ꯇꯥꯟꯅꯐꯝꯁꯨ ꯂꯩꯇ, ꯌꯥꯝ ꯋꯥꯈꯤ꯫ ꯑꯗꯣ ꯍꯧꯖꯤꯛꯇꯤ ꯃꯌꯥꯝ ꯂꯩꯔꯦ꯫ ꯑꯗꯣ ꯏꯚꯟ ꯃꯐꯝ ꯃꯐꯝꯗꯁꯨ ꯑꯗꯨꯝ ꯀꯣꯆꯤꯡ ꯁꯦꯟꯇꯔ ꯅꯕꯣꯗꯤꯌꯥ ꯁꯥꯏꯅꯤꯛꯀꯤꯁꯦ ꯏꯝꯐꯥꯜꯗꯁꯨ ꯀꯩꯗꯁꯨ ꯂꯩꯔꯦ꯫ ꯑꯗꯨꯅ ꯍꯥꯏꯔꯤꯕ ꯀꯣꯆꯤꯡ ꯁꯦꯟꯇꯔꯁꯤꯗ ꯆꯠꯂꯒ ꯑꯉꯥꯡꯁꯤꯡꯁꯤ ꯀ꯭ꯂꯥꯁ 5 ꯀꯥꯔꯛꯄ ꯀꯥꯟꯗ ꯊꯥꯍꯜꯂꯁꯨ ꯄ꯭ꯔꯤꯄꯦꯔꯦꯁꯟ ꯈꯔ ꯇꯧꯔꯒ ꯆꯍꯤ 1 ꯅꯠꯇ꯭ꯔꯒ ꯆꯍꯤ 1 ꯃꯈꯥꯏꯒꯨꯝꯕ ꯅꯠꯇ꯭ꯔꯒ ꯊꯥ 6ꯈꯛ ꯑꯉꯥꯡꯗꯨꯅ ꯐꯔꯒꯗꯤ ꯑꯗꯨꯃꯥꯏꯅ ꯄ꯭ꯔꯤꯄꯦꯔꯦꯁꯟ ꯇꯧꯔꯒ ꯀꯝꯄꯜꯁꯔꯤ ꯁꯤꯗꯤ ꯑꯝꯇꯪ ꯊꯥꯗꯣꯛꯍꯟꯅꯤꯡꯉꯤ꯫ ꯑꯉꯥꯡ ꯈꯨꯗꯤꯡꯒꯤ ꯂꯥꯏꯐꯇ ꯁꯥꯏꯅꯤꯛ ꯑꯦꯟꯇ꯭ꯔꯥꯟꯁ ꯑꯦꯛꯖꯥꯝꯁꯤꯗꯤ ꯑꯃꯃꯨꯛꯇꯤ ꯊꯥꯍꯟꯅꯤꯡꯉꯤ꯫ ꯁꯤꯁꯤꯅ ꯑꯉꯥꯡꯁꯤ ꯂꯥꯏꯔꯤꯛꯁꯦ ꯑꯗꯨꯛꯀꯤ ꯃꯇꯤꯛ ꯍꯩ꯫ ꯃꯁꯤ ꯍꯥꯏꯖꯅꯤꯡꯉꯤ꯫ ꯄꯦꯔꯦꯟꯁꯁꯤꯡꯗ ꯏꯆꯥꯁꯤꯡꯁꯦ ꯁꯨꯡꯁꯣꯏ ꯁꯣꯏꯗꯕꯤꯗ ꯁꯥꯏꯅꯤꯛꯀꯤ ꯑꯦꯟꯇ꯭ꯔꯥꯟꯁ ꯑꯦꯛꯖꯥꯝꯁꯤꯗꯤ ꯀꯝꯄꯜꯁꯔꯤ ꯊꯥꯍꯟꯅꯤꯡꯉꯤ꯫ ꯌꯥꯝ ꯅꯨꯡꯉꯥꯏꯖꯔꯦ ꯁꯥꯔ ꯃꯅꯣꯖ, ꯉꯁꯤ ꯃꯇꯝ ꯀꯥꯏꯊꯣꯛꯄꯤꯕꯒꯤꯗꯃꯛꯇ ꯑꯃꯗꯤ ꯃꯔꯨ ꯑꯣꯏꯕ, ꯚꯦꯂꯨꯑꯦꯕꯜ ꯑꯣꯏꯕ ꯋꯥꯍꯩꯁꯤꯡ ꯄꯦꯔꯦꯟꯁ ꯑꯃꯗꯤ ꯌꯪꯁꯇꯔꯁꯤꯡꯗ ꯁꯤꯌꯥꯔ ꯇꯧꯕꯤꯕꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯂꯤꯂꯣꯡ ꯕꯨꯂꯦꯇꯤꯟ ꯇꯤꯝꯕꯨꯁꯨ ꯊꯥꯒꯠꯆꯩ꯫